ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡ ꯑꯃꯗꯤ ꯁꯣꯁꯤꯌꯦꯜ ꯃꯦꯗꯤꯌꯥꯗꯒꯤ ꯂꯧꯈꯠꯆꯕ ꯄꯥꯎꯁꯤꯡꯒꯤ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ꯫ ꯕꯔꯃꯥ ꯋꯦꯠꯂꯦꯠ ꯇꯥꯎꯟꯁꯤꯞ ꯁꯉꯥꯏ ꯔꯤꯖꯟꯗ ꯂꯩꯕ ꯆꯤꯟ ꯀꯨꯀꯤꯁꯤꯡ ꯃꯤꯂꯤꯇꯔꯤ ꯑꯥꯔꯃꯤꯅ ꯀꯥꯞꯄ ꯀꯥꯞꯄꯒ ꯍꯥꯠꯄ ꯍꯧꯔꯛꯄꯗꯒꯤ ꯂꯥꯟꯖꯦꯟꯅꯔꯛꯈ꯭ꯔꯦ꯫ ITLFꯅ ꯆꯨꯔꯆꯥꯟꯄꯨꯔꯗ ꯍꯌꯦꯡ ꯇꯣꯇꯦꯜ ꯁꯠꯗꯥꯎꯟ ꯂꯥꯎꯊꯣꯛꯈ꯭ꯔꯦ꯫ ꯁꯉꯥꯏ ꯔꯤꯖꯟ ꯀꯥꯂꯦ ꯇꯥꯎꯟꯁꯤꯞꯇ ꯃꯤꯂꯤꯇꯔꯤꯅ ꯑꯣꯄꯔꯦꯁꯟ ꯆꯠꯊꯕꯗ PDF ꯈꯔ ꯇꯠꯂꯦ, ꯃꯤꯂꯤꯇꯔꯤ ꯑꯥꯔꯃꯤ ꯑꯅꯤ ꯁꯣꯛꯈꯤ꯫ ꯕꯔꯃꯥꯒꯤ ꯄꯥꯎ꯫ ꯇꯥꯎꯟꯁꯤꯞ ꯃꯦꯒꯋꯦ ꯔꯤꯖꯟꯗ ꯂꯩꯕ ꯂꯥꯜꯍꯧꯕ ꯏꯃꯨꯡ ꯇꯔꯦꯠꯀꯤ ꯌꯨꯝ ꯀꯩ ꯃꯤꯂꯤꯇꯔꯤ ꯑꯥꯔꯃꯤꯅ ꯃꯩ ꯊꯥꯈ꯭ꯔꯦ꯫ ꯂꯥꯜꯍꯧꯕ ꯈꯔꯁꯨ ꯍꯤꯡꯅ ꯐꯥꯈ꯭ꯔꯦ, ꯑꯗꯨꯒ ꯂꯥꯜꯍꯧꯕꯒꯤ ꯅꯨꯄꯤ ꯑꯉꯥꯡ ꯂꯥꯟꯖꯦꯟꯅꯔꯛꯈ꯭ꯔꯦ꯫ ꯑꯥꯔꯃꯤꯅ ꯍꯦꯡꯂꯦꯞꯀꯤ ꯈꯥꯟꯄꯤꯗ UKNA ꯃꯔꯤ ꯍꯥꯠꯈ꯭ꯔꯕ ꯃꯇꯨꯡ ꯈꯪꯂꯥ ꯚꯤꯂꯦꯖꯇ ꯂꯨꯞ ꯑꯁꯤꯒꯤ ꯀꯦꯝꯞ ꯑꯃꯁꯨ ꯊꯨꯒꯥꯏꯈ꯭ꯔꯦ꯫ ꯃꯩꯇꯩ ꯃꯤꯂꯤꯇꯦꯟꯠꯁꯤꯡꯅ ꯃꯅꯤꯄꯨꯔꯒꯤ ꯁꯤꯡꯒꯤ ꯄ꯭ꯔꯣꯖꯦꯛꯠꯁꯤꯡꯗ ꯈꯨꯠ ꯊꯤꯡꯖꯤꯟꯗꯅꯕ IMꯅ ꯑꯀꯟꯕ ꯋꯥꯐꯝ ꯊꯝꯂꯛꯂꯤ꯫ UKNAꯒꯤ ꯀꯦꯗꯔ ꯃꯔꯤ ꯍꯥꯠꯈꯤꯕꯒꯤ ꯃꯥꯌꯣꯛꯇ ꯀꯨꯀꯤ CSOꯁꯤꯡꯅ ꯀꯧꯈꯤꯕ ꯁꯠꯗꯥꯎꯟ ꯃꯈꯥ ꯇꯥꯅ ꯆꯠꯊꯔꯤ꯫ ꯇꯣꯇꯦꯜ ꯁꯠꯗꯥꯎꯟꯅ ꯆꯨꯔꯆꯥꯟꯄꯨꯔꯗ ꯑꯀꯥꯏꯕ ꯌꯥꯝꯅ ꯄꯤꯈ꯭ꯔꯦ꯫ ꯑꯁꯥꯝꯗ ꯅꯨꯄꯤ ꯃꯆꯥ ꯑꯃ ꯒꯦꯡ ꯔꯦꯞ ꯇꯧꯔꯒ ꯍꯨꯟꯗꯣꯛꯂꯝꯂꯦ꯫ ꯅꯥꯒꯥꯎꯟ ꯄꯨꯂꯤꯁꯅ ꯑꯥꯏꯟꯅ ꯌꯥꯗꯕ ꯃꯑꯣꯡꯗ ꯃꯤꯑꯣꯏꯕꯒꯤ ꯍꯛꯆꯥꯡ ꯀꯌꯥꯠ ꯂꯂꯣꯜꯂꯝꯕ ꯃꯤꯑꯣꯏ ꯑꯍꯨꯝ ꯐꯥꯒꯠꯈ꯭ꯔꯦ꯫ ꯂꯩꯉꯥꯛꯅ ꯈꯨꯠꯁꯤꯟꯅꯈꯤꯕ ꯁꯦꯟꯐꯝꯁꯤꯡ IDPꯁꯤꯡꯅ ꯍꯟꯗꯣꯛꯈ꯭ꯔꯦ꯫ IDPꯒꯤ ꯔꯦꯁꯟꯒꯤ ꯁꯦꯟꯐꯝ ꯍꯥꯟꯅꯒꯨꯝ ꯄꯤꯌꯨ ꯅꯠꯇ꯭ꯔꯒ ꯅꯨꯃꯤꯠ 10ꯅꯤꯒꯤ ꯃꯅꯨꯡꯗ ꯌꯨꯝꯗ ꯍꯟꯖꯤꯜꯍꯜꯂꯨ ꯍꯥꯏꯅ ꯐꯣꯡꯗꯣꯛꯈ꯭ꯔꯦ꯫ ꯄꯣꯠ ꯆꯩ ꯄꯨꯁꯤꯟꯕꯗ ꯊꯤꯡꯂꯝꯕ ꯍꯟꯗꯣꯛꯈ꯭ꯔꯦ꯫ ꯆꯨꯔꯆꯥꯟꯄꯨꯔꯕꯨ ꯒ꯭ꯔꯦꯇꯔ ꯃꯤꯖꯣꯔꯥꯝ ꯑꯣꯟꯊꯣꯛꯅꯕ ꯍꯣꯠꯅꯔꯛꯄꯅꯤ ꯍꯥꯏꯅ ꯑꯦꯁꯣꯁꯤꯌꯦꯁꯟ ꯑꯃꯅ ꯐꯣꯡꯗꯣꯔꯛꯂꯤ꯫ ꯅꯦꯄꯥꯜꯗ ꯆꯤꯡꯀꯥꯔꯣꯏ ꯇꯔꯦꯠ ꯁꯤꯔꯦ꯫ ꯆꯇꯤꯁꯒꯔꯗ ꯇ꯭ꯔꯦꯟ ꯑꯅꯤ ꯊꯦꯡꯒꯥꯏꯅꯕꯗ 11 ꯁꯤꯔꯦ꯫ ꯕꯤꯁꯅꯨꯄꯨꯔ DCꯅ ꯆꯦꯜ ꯂꯧꯗꯨꯅ ꯂꯧꯃꯤꯁꯤꯡ ꯑꯁꯣꯏ ꯑꯉꯥꯝ ꯊꯣꯛꯇꯅ ꯂꯧ ꯂꯣꯛꯄ ꯉꯝꯅꯕ ꯈꯟꯅꯈ꯭ꯔꯦ꯫ ꯃꯈꯥ ꯇꯥꯔꯛꯄꯗ ꯏꯗꯨ ꯅꯤꯡꯊꯧꯒꯤ ꯐꯦꯁꯕꯨꯛ ꯄꯦꯖꯇꯒꯤ ꯑꯞꯗꯦꯠ ꯂꯧꯈꯠꯆꯒꯦ꯫ ꯃꯩꯇꯩ ꯏꯟꯇꯦꯂꯦꯛꯆꯨꯋꯦꯜꯁꯤꯡ ꯑꯁꯤ ꯏꯂꯨꯁꯟ ꯑꯃꯅ ꯀꯨꯞꯁꯤꯜꯂꯒ ꯂꯩꯔꯦ, ꯃꯤꯇ꯭ꯔꯪꯗ ꯇꯥꯎꯔꯒ ꯂꯩꯔꯦ, ꯀꯨꯏꯔꯔꯣꯏ ꯔꯤꯖꯜ ꯂꯥꯛꯀꯗꯕ꯫ Meitei are lucky because NSCN IM stick on sovereignty, flag and constitution. NSCN IMꯅ ꯁꯣꯚꯔꯦꯟꯇꯤ ꯇꯥꯟꯕꯗ ꯃꯤꯇꯩꯒꯤꯁꯨ ꯌꯥꯎꯔꯛꯀꯅꯤ ꯈꯜꯂꯤ꯫ ꯐ꯭ꯔꯦꯝꯋꯥꯔꯛ ꯑꯦꯒ꯭ꯔꯤꯃꯦꯟꯠ ꯃꯇꯨꯡꯗ NSCN IMꯅ ꯈꯜꯂꯝꯕ ꯑꯁꯥ ꯑꯗꯨ ꯀꯥꯏꯊꯔꯛꯂꯦ, ꯑꯗꯨꯅ ꯐ꯭ꯂꯦꯒ ꯀꯟꯁꯇꯣꯔꯨꯗ ꯁꯤꯈꯥꯡ ꯈꯥꯡꯂꯒ ꯂꯩꯔꯤꯕꯅꯤ꯫ NSCN IMꯅ ꯁꯤꯖꯐꯥꯌꯔ ꯐ꯭ꯔꯦꯝꯋꯥꯔꯛ ꯑꯦꯒ꯭ꯔꯤꯃꯦꯟꯠ ꯑꯥꯒꯁ 3ꯒꯤ 2015ꯗ ꯇꯧꯔꯕ ꯃꯇꯨꯡꯗ ꯅꯥꯒꯥꯂꯦꯟꯒꯤ ꯑꯇꯣꯞꯄ ꯒ꯭ꯔꯨꯞ ꯃꯉꯥꯒꯁꯨ ꯒꯚꯔꯟꯃꯦꯟꯠ ꯑꯣꯐ ꯏꯟꯗꯤꯌꯥꯒ ꯁꯤꯖꯐꯥꯌꯔ ꯑꯦꯒ꯭ꯔꯤꯃꯦꯟꯠ ꯁꯥꯏꯟ ꯇꯧꯅꯈ꯭ꯔꯦ꯫ ꯃꯈꯣꯏꯁꯨ ꯅꯥꯒꯥ ꯐ꯭ꯔꯦꯝꯋꯥꯔꯛ ꯑꯦꯒ꯭ꯔꯤꯃꯦꯟꯠ ꯃꯅꯨꯡ ꯆꯜꯂꯤ ꯍꯥꯏꯅ ꯐꯣꯡꯗꯣꯔꯛꯂꯤ꯫ ꯃ꯭ꯌꯥꯟꯃꯥꯔ ꯂꯥꯟꯃꯤꯅ ꯄꯥꯛ ꯇꯥꯎꯟꯁꯤꯞꯇ ꯆꯪꯁꯤꯜꯂꯛꯄꯗꯒꯤ ꯃꯐꯝ ꯑꯗꯨꯗ ꯂꯩꯔꯝꯕ ꯈꯨꯟꯖꯥ 12,000 ꯔꯣꯝ ꯎꯃꯪꯗ ꯊꯋꯥꯏ ꯍꯤꯡꯅꯕ ꯃꯌꯨꯝ ꯊꯥꯗꯣꯛꯇꯨꯅ ꯂꯥꯟꯖꯦꯟꯅꯈ꯭ꯔꯦ꯫ ꯌꯨꯝ ꯀꯌꯥ ꯃꯩ ꯊꯥꯗꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯇꯣꯇꯦꯜ ꯁꯠꯗꯥꯎꯟꯅ ꯆꯨꯔꯆꯥꯟꯄꯨꯔꯗ ꯑꯀꯥꯏꯕ ꯄꯤꯈ꯭ꯔꯦ꯫ ꯉꯔꯥꯡ ꯁꯦꯀ꯭ꯌꯨꯔꯤꯇꯤ ꯐꯣꯔꯁꯀ ꯈꯨꯠ ꯊꯣꯛꯅꯕꯗ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯒꯤ ꯀꯦꯗꯔ ꯃꯔꯤ ꯁꯤꯈꯤꯕ ꯊꯧꯗꯣꯛꯀꯤ ꯃꯥꯌꯣꯛꯇ ꯀꯨꯀꯤ ꯂꯨꯞꯁꯤꯡꯅ ꯀꯧꯈꯤꯕ ꯇꯣꯇꯦꯜ ꯁꯠꯗꯥꯎꯟꯅ ꯃꯔꯝ ꯑꯣꯏꯗꯨꯅ ꯉꯔꯥꯡ ꯆꯨꯔꯆꯥꯟꯄꯨꯔ ꯗꯤꯁꯇ꯭ꯔꯤꯛꯀꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯃꯤꯍꯥꯠ ꯑꯁꯤꯕꯨ ꯌꯥꯅꯤꯡꯗꯕ ꯐꯣꯡꯗꯣꯛꯇꯨꯅ ꯉꯔꯥꯡ ꯀꯨꯀꯤ ꯏꯟꯄꯤ ꯆꯨꯔꯆꯥꯟꯄꯨꯔ, ꯀꯨꯀꯤ ꯆꯤꯐ ꯑꯦꯁꯣꯁꯤꯌꯦꯁꯟ ꯆꯨꯔꯆꯥꯟꯄꯨꯔ, ꯀꯨꯀꯤ women union Churachandpur, Kuki Women Organisation for Human Right Churachandpur ꯑꯃꯁꯨꯡ ꯀꯨꯀꯤ ꯁ꯭ꯇꯨꯗꯦꯟꯠ ꯑꯣꯔꯒꯅꯥꯏꯖꯦꯁꯟ ꯆꯨꯔꯆꯥꯟꯄꯨꯔꯅ ꯉꯔꯥꯡ ꯗꯤꯁꯇ꯭ꯔꯤꯛ ꯑꯁꯤꯗ ꯇꯣꯇꯦꯜ ꯁꯠꯗꯥꯎꯟ ꯂꯥꯎꯊꯣꯛꯈꯤꯕꯅꯤ꯫ ꯇꯣꯇꯦꯜ ꯁꯠꯗꯥꯎꯟꯅ ꯃꯔꯝ ꯑꯣꯏꯔꯗꯨꯅ ꯆꯨꯔꯆꯥꯟꯄꯨꯔꯒꯤ ꯗꯤꯁꯇ꯭ꯔꯤꯛ ꯍꯦꯗꯀ꯭ꯋꯥꯔꯇꯔ ꯌꯥꯎꯅ ꯗꯤꯁꯇ꯭ꯔꯤꯛ ꯑꯁꯤꯒꯤ ꯃꯐꯝ ꯑꯌꯥꯝꯕ ꯈꯨꯟꯇꯥꯛ ꯂꯥꯟꯁꯤꯟꯈꯤ꯫ ꯃꯔꯨꯑꯣꯏꯅ ꯂꯂꯣꯟ ꯏꯇꯤꯛꯀꯤ ꯃꯐꯝ ꯑꯃ ꯑꯣꯏꯔꯤꯕ ꯀꯩꯊꯦꯜꯁꯤꯡꯗ ꯀꯩꯊꯦꯜ ꯀꯥꯅꯈꯤꯗꯦ꯫ ꯗꯨꯀꯥꯟ, ꯂꯩꯉꯥꯛꯀꯤ ꯂꯣꯏꯁꯪ ꯑꯃꯁꯨꯡ ꯃꯍꯩꯂꯣꯏꯁꯪꯁꯤꯡ ꯊꯣꯡ ꯍꯥꯡꯅꯈꯤꯗꯦ꯫ ꯂꯝꯕꯤꯗ ꯃꯈꯜ ꯑꯃꯠꯇꯒꯤ ꯒꯥꯔꯤꯁꯤꯡ ꯆꯦꯟꯈꯤꯗꯦ꯫ ꯃꯤ ꯆꯠꯄꯒꯤ ꯆꯥꯡ ꯌꯥꯝꯅ ꯅꯦꯝꯈꯤ꯫ ꯇꯣꯇꯦꯜ ꯁꯠꯗꯥꯎꯟꯒꯤ ꯈꯣꯡꯖꯪ ꯑꯁꯤ ꯀꯨꯀꯤꯅ ꯅꯝꯅ ꯇꯥꯕ ꯃꯐꯝꯁꯤꯡꯗ ꯍꯦꯟꯅ ꯃꯃꯤ ꯆꯥꯎꯅ ꯇꯥꯔꯤ, ꯑꯗꯨꯕꯨ ꯖꯣꯃꯤ ꯑꯦꯔꯤꯌꯥꯁꯤꯡꯗꯁꯨ ꯈꯔ ꯀꯣꯝꯊꯣꯛꯄꯒꯨꯝ ꯇꯧꯔꯤ ꯍꯥꯏꯔꯤ꯫ ꯑꯃꯔꯣꯝꯗ, ꯉꯔꯥꯡ ꯏꯟꯗꯤꯌꯟ ꯑꯥꯔꯃꯤ ꯑꯃꯁꯨꯡ ꯑꯁꯥꯝ ꯔꯥꯏꯐꯜꯒꯤ ꯈꯨꯠꯇ ꯂꯩꯈꯤꯗ꯭ꯔꯕ ꯀꯨꯀꯤ ꯃꯤꯂꯤꯇꯦꯟꯠ ꯃꯔꯤꯒꯤ ꯍꯛꯆꯥꯡꯁꯤꯡ ꯍꯧꯖꯤꯛꯁꯨ ꯄꯣꯁꯠ ꯃꯣꯔꯇꯦꯝ ꯇꯧꯗꯅ ꯗꯤꯁꯇ꯭ꯔꯤꯛ ꯍꯣꯁꯄꯤꯇꯥꯜꯒꯤ ꯃꯤꯔꯦꯜꯁꯪꯗ ꯂꯩꯔꯤ꯫ ꯑꯁꯤꯕ ꯍꯛꯆꯥꯡꯁꯤꯡ ꯄꯣꯁꯠ ꯃꯣꯔꯇꯦꯝ ꯇꯧꯔꯒꯅꯤ ꯍꯥꯏꯕꯒꯤ ꯄꯥꯎ ꯐꯪꯕꯗꯒꯤ ꯏꯃꯨꯡ ꯃꯅꯨꯡ ꯌꯥꯎꯅ ꯀꯨꯀꯤ ꯂꯨꯞꯁꯤꯡꯒꯤ ꯃꯤꯑꯣꯏꯁꯤꯡꯅ ꯗꯤꯁꯇ꯭ꯔꯤꯛ ꯍꯣꯁꯄꯤꯇꯥꯜꯗ ꯉꯥꯏꯗꯨꯅ ꯂꯩꯈꯤ꯫ ꯑꯗꯨꯕꯨ ꯄꯣꯁꯠ ꯃꯣꯔꯇꯦꯝ ꯇꯧꯒꯗꯕ ꯗꯣꯛꯇꯔꯁꯤꯡ ꯏꯝꯐꯥꯜꯗꯒꯤ ꯂꯥꯛꯀꯗꯕ ꯑꯣꯏꯕꯅ ꯉꯔꯥꯡ ꯄꯥꯡꯊꯣꯛꯄ ꯉꯝꯈꯤꯗꯕꯅꯤ꯫ ꯉꯁꯤ ꯑꯌꯨꯛ ꯄꯨꯡ 8 ꯔꯣꯝ ꯇꯥꯕꯗ ꯄꯣꯁꯠ ꯃꯣꯔꯇꯦꯝ ꯇꯧꯔꯒꯅꯤ꯫ ꯄꯣꯁꯠ ꯃꯣꯔꯇꯦꯝ ꯇꯧꯔꯕ ꯃꯇꯨꯡ ꯍꯛꯆꯥꯡꯁꯤꯡ ꯂꯩꯔꯣꯜ ꯆꯟꯒꯅꯤ ꯍꯥꯏꯔꯤ꯫ ꯃꯩꯇꯩ ꯃꯤꯂꯤꯇꯦꯟꯠꯁꯤꯡꯅ ꯃꯅꯤꯄꯨꯔꯒꯤ ꯆꯤꯡꯒꯤ ꯄ꯭ꯔꯣꯖꯦꯛꯠꯁꯤꯡꯗ ꯈꯨꯠ ꯊꯤꯡꯖꯤꯟꯗꯅꯕ IMꯅ ꯑꯀꯟꯕ ꯋꯥꯐꯝ ꯊꯝꯂꯛꯂꯤ꯫ ꯅꯥꯒꯥꯁꯤꯡꯒꯤꯗꯃꯛ ꯄꯥꯏꯈꯠꯄ ꯆꯥꯎꯈꯠ ꯊꯧꯔꯥꯡꯒꯤ ꯄ꯭ꯔꯣꯖꯦꯛꯠꯁꯤꯡꯗ ꯃꯅꯤꯄꯨꯔꯒꯤ ꯂꯩꯔꯤꯕ ꯇꯝꯄꯥꯛꯀꯤ ꯂꯥꯜꯍꯧꯂꯨꯞꯁꯤꯡꯅ ꯈꯨꯠ ꯊꯤꯡꯖꯤꯟꯗꯅꯕ Government of the People's Republic of Nagalim, ZPRNꯒꯤ cabinet ꯁꯦꯀ꯭ꯔꯦꯇꯔꯤꯅ warning ꯇꯧꯔꯛꯂꯤ꯫ ZPRNꯒꯤ joint secretary ꯍꯥꯟꯅꯒꯤ ꯀꯦꯞꯇꯦꯟ KK ꯂꯝꯁꯥꯡꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯇꯝꯄꯥꯛꯀꯤ ꯈꯨꯠꯂꯥꯏ ꯄꯥꯏꯕ ꯂꯨꯞꯁꯤꯡꯒ ꯗꯤꯄꯥꯔꯠꯃꯦꯟꯠꯀꯤ ꯑꯣꯊꯣꯔꯤꯇꯤꯁꯤꯡ ꯑꯅꯤꯒꯤ ꯃꯔꯛꯇ ꯂꯣꯟꯅ ꯌꯥꯗꯕ ꯃꯑꯣꯡꯗ ꯃꯔꯤ ꯂꯩꯅꯕꯅ ꯆꯤꯡꯒꯤ ꯆꯥꯎꯈꯠ ꯊꯧꯔꯥꯡꯒꯤ ꯃꯊꯛꯇ ꯈꯨꯔꯧ ꯊꯥꯡꯕ ꯑꯃ ꯑꯣꯏꯔꯦ ꯍꯥꯏꯅ ꯅꯥꯒꯥꯂꯦꯟ ꯄꯣꯁꯠꯅ ꯔꯤꯄꯣꯔꯠ ꯇꯧꯔꯤ꯫ ꯔꯤꯄꯣꯔꯠ ꯑꯗꯨꯒꯤ ꯃꯇꯨꯡ ꯏꯟꯅ, ꯃꯅꯤꯄꯨꯔꯒꯤ ꯆꯤꯡꯒꯤ ꯃꯤꯌꯥꯝꯅ ꯇꯝꯄꯥꯛꯀꯤꯗꯃꯛ ꯄꯥꯏꯈꯠꯂꯛꯄ ꯄ꯭ꯔꯣꯖꯦꯛꯠꯁꯤꯡꯗ ꯈꯨꯠ ꯊꯤꯡꯖꯤꯟꯗꯕ ꯑꯗꯨꯒꯨꯝꯅ ꯇꯝꯄꯥꯛꯀꯤ ꯈꯨꯠꯂꯥꯏ ꯄꯥꯏꯕꯁꯤꯡꯅꯁꯨ ꯈꯨꯠ ꯊꯤꯡꯖꯤꯜꯂꯣꯏ ꯍꯥꯏꯕꯒꯤ ꯊꯥꯖꯕ ꯑꯗꯨ ꯊꯝꯂꯤ꯫ ꯃꯔꯤ ꯂꯩꯅꯕ ꯑꯣꯊꯣꯔꯤꯇꯤꯁꯤꯡꯅꯁꯨ ꯃꯈꯣꯏꯒꯤ ꯊꯧꯗꯥꯡꯁꯤꯡ ꯄꯨꯛꯆꯦꯜ ꯁꯦꯡꯅ ꯄꯥꯡꯊꯣꯛꯇꯨꯅ ꯀꯥꯡꯂꯨꯞ ꯐꯨꯔꯨꯞ ꯃꯥꯟꯅꯗꯕꯁꯤꯡꯕꯨ ꯏꯀꯥꯏ ꯈꯨꯝꯅꯒꯗꯕꯅꯤ꯫ ꯃꯁꯤꯅ ꯀꯥꯡꯂꯨꯞ ꯑꯃꯒ ꯑꯃꯒꯒꯤ ꯃꯔꯛꯇ ꯋꯥꯈꯜ ꯇꯥꯃꯤꯟꯅꯗꯨꯅ ꯆꯥꯎꯈꯠꯄꯗ ꯃꯇꯦꯡ ꯄꯥꯡꯒꯅꯤ ꯍꯥꯏꯔꯤ꯫ ꯑꯁꯥꯝꯗ ꯅꯨꯄꯤ ꯃꯆꯥ ꯑꯃ ꯒꯦꯡ ꯔꯦꯞ ꯇꯧꯔꯒ ꯍꯨꯟꯗꯣꯛꯂꯝꯂꯦ꯫ ꯑꯁꯥꯝꯒꯤ ꯇꯤꯟꯁꯨꯔꯤꯌꯥ ꯗꯤꯁꯇ꯭ꯔꯤꯛꯇ ꯀ꯭ꯂꯥꯁ 7 ꯇꯝꯂꯤꯕ ꯃꯍꯩꯔꯣꯏ ꯅꯨꯄꯤ ꯃꯆꯥ ꯑꯃ ꯃꯁꯛ ꯈꯪꯗꯕ ꯃꯤꯁꯀ꯭ꯔꯤꯌꯦꯟꯠ ꯈꯔꯅ ꯒꯦꯡ ꯔꯦꯞ ꯇꯧꯔꯕ ꯃꯇꯨꯡꯗ ꯂꯝꯕꯤꯗ ꯍꯨꯟꯗꯣꯛꯂꯝꯂꯦ꯫ ꯊꯧꯗꯣꯛ ꯑꯁꯤꯒꯤ ꯃꯇꯥꯡꯗ ꯇꯤꯟꯁꯨꯔꯤꯌꯥ ꯄꯨꯂꯤꯁꯅ ꯀꯦꯁ ꯑꯃ ꯂꯧꯈꯠꯇꯨꯅ ꯃꯤꯁꯀ꯭ꯔꯤꯌꯦꯟꯠꯁꯤꯡ ꯑꯗꯨ ꯐꯥꯅꯕ ꯍꯣꯠꯅꯔꯤ ꯍꯥꯏꯔꯤ꯫ ꯇꯤꯟꯁꯨꯔꯤꯌꯥ ꯄꯨꯂꯤꯁ ꯑꯣꯐꯤꯁꯤꯌꯦꯜꯁꯤꯡꯅ ꯐꯣꯡꯗꯣꯔꯛꯄꯒꯤ ꯃꯇꯨꯡ ꯏꯟꯅ, ꯀ꯭ꯂꯥꯁ 7 ꯈꯛꯇ ꯇꯝꯂꯤꯕꯤ ꯅꯨꯄꯤ ꯃꯆꯥ ꯑꯗꯨ ꯁ꯭ꯀꯨꯜꯗꯒꯤ ꯍꯜꯂꯛꯄꯗ ꯕꯣꯔꯕꯨꯗꯤꯗꯥꯗ ꯍꯧꯈꯤꯕ ꯅꯕꯦꯝꯕꯔ 3ꯒꯤ ꯅꯨꯃꯤꯗꯥꯡ ꯋꯥꯏꯔꯝꯗ ꯒꯦꯡ ꯔꯦꯞ ꯇꯧꯈꯤꯕꯅꯤ ꯍꯥꯏꯔꯤ꯫ ꯊꯧꯗꯣꯛ ꯑꯁꯤ ꯁ꯭ꯀꯨꯜ ꯃꯇꯝꯗ ꯊꯣꯛꯈꯤꯕꯅꯤ꯫ ꯅꯨꯄꯤ ꯃꯆꯥ ꯑꯗꯨ ꯐꯤꯕꯝ ꯁꯣꯛꯅ ꯂꯝꯕꯤꯗ ꯂꯩꯔꯝꯕꯅꯤ꯫ ꯄꯥꯎ ꯑꯁꯤ ꯇꯥꯕꯗꯒꯤ ꯃꯐꯝ ꯑꯗꯨꯒꯤ ꯃꯤꯌꯥꯝꯅ ꯀꯣꯏꯁꯤꯟꯅꯕꯒ ꯂꯣꯏꯅꯅ ꯑꯊꯨꯕ ꯃꯇꯝꯗ ꯖꯁꯇꯤꯁ ꯄꯤꯌꯨ ꯍꯥꯏꯅ ꯗꯤꯃꯥꯟ ꯇꯧꯈꯤ꯫ ꯑꯃꯔꯣꯝꯗ, ꯄꯨꯂꯤꯁꯅ ꯑꯦꯇꯦꯀꯔꯁꯤꯡ ꯑꯗꯨꯕꯨ ꯊꯤꯕ ꯍꯨꯝꯕꯒꯤ ꯊꯕꯛ ꯆꯠꯊꯕ ꯍꯧꯈ꯭ꯔꯦ꯫ ꯄꯨꯂꯤꯁꯀꯤ ꯃꯇꯨꯡ ꯏꯟꯅ, ꯅꯨꯄꯤ ꯃꯆꯥ ꯑꯗꯨ ꯁ꯭ꯀꯨꯜꯗꯒꯤ ꯍꯜꯂꯛꯇꯕꯗꯒꯤ ꯏꯃꯨꯡ ꯃꯅꯨꯡꯒꯤ ꯃꯤꯑꯣꯏꯁꯤꯡꯅ ꯊꯤꯕ ꯍꯨꯝꯕ ꯍꯧꯔꯛꯈꯤꯕꯅꯤ ꯍꯥꯏꯔꯤ꯫ ꯅꯨꯃꯤꯗꯥꯡ ꯄꯨꯡ 5ꯔꯣꯝ ꯇꯥꯕ ꯑꯗꯨꯋꯥꯏꯗ ꯏ-ꯔꯤꯛꯁꯣꯒꯤ ꯗ꯭ꯔꯥꯏꯚꯔ ꯑꯃꯅ ꯅꯨꯄꯤ ꯃꯆꯥ ꯑꯃ ꯇꯤ ꯒꯥꯔꯗꯦꯟ ꯃꯌꯥꯗ ꯇꯥꯗꯨꯅ ꯂꯩꯔꯝꯕ ꯊꯦꯡꯅꯔꯦ ꯍꯥꯏꯗꯨꯅ ꯄꯥꯎ ꯄꯤꯔꯛꯄꯗꯒꯤ ꯏꯃꯨꯡ ꯃꯅꯨꯡꯒꯤ ꯃꯤꯑꯣꯏꯁꯤꯡꯅ ꯃꯐꯝ ꯑꯗꯨꯗ ꯆꯠꯄꯗ ꯁꯣꯛꯇꯨꯅ ꯑꯃꯗꯤ ꯃꯐꯤ ꯃꯔꯣꯜ ꯁꯦꯒꯥꯏꯗꯨꯅ ꯂꯩꯔꯝꯕ ꯊꯦꯡꯅꯈꯤꯕꯅꯤ꯫ ꯅꯨꯄꯤ ꯃꯆꯥ ꯑꯗꯨꯅ ꯄꯨꯂꯤꯁꯇ ꯐꯣꯡꯗꯣꯔꯛꯄꯒꯤ ꯃꯇꯨꯡ ꯏꯟꯅ, ꯃꯤꯑꯣꯏ ꯑꯍꯨꯝꯅ ꯑꯦꯇꯦꯛ ꯆꯠꯊꯔꯛꯇꯨꯅ ꯃꯍꯥꯛꯄꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯈꯤꯕꯅꯤ ꯑꯃꯗꯤ ꯂꯝꯕꯤꯗ ꯍꯨꯟꯗꯣꯛꯂꯝꯕꯅꯤ ꯍꯥꯏꯔꯤ꯫ ꯑꯥꯔꯃꯤꯅ ꯍꯦꯡꯂꯦꯞꯀꯤ ꯈꯥꯟꯄꯤꯗ UKNA ꯃꯔꯤ ꯍꯥꯠꯈ꯭ꯔꯕ ꯃꯇꯨꯡ, ꯈꯥꯡꯂꯥ ꯚꯤꯂꯦꯖꯇ ꯂꯨꯞ ꯑꯁꯤꯒꯤ ꯀꯦꯝꯞ ꯑꯃꯁꯨ ꯊꯨꯒꯥꯏꯈ꯭ꯔꯦ꯫ ꯉꯔꯥꯡ ꯑꯌꯨꯛ ꯑꯉꯟꯕꯗ ꯆꯨꯔꯥꯆꯥꯟꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯕ ꯈꯥꯟꯄꯤꯗ 21ꯁꯨꯕ ꯄꯦꯔꯥ ꯀꯃꯥꯟꯗꯣꯒꯤ ꯁ꯭ꯄꯦꯁꯤꯑꯦꯜ ꯌꯨꯅꯤꯠ ꯑꯃꯁꯨꯡ ꯑꯁꯥꯝ ꯔꯥꯏꯐꯜꯒꯤ ꯀꯝꯕꯥꯏꯟ ꯇꯤꯝ ꯑꯃꯅ UKNAꯒꯤ ꯀꯦꯗꯔ ꯃꯔꯤ ꯍꯥꯠꯂꯒ ꯃꯉꯥꯅ ꯐꯥꯒꯠꯈꯤꯕ ꯊꯧꯗꯣꯛ ꯑꯗꯨꯒꯤ ꯃꯈꯥ ꯆꯠꯊꯔꯛꯄꯗ ꯑꯥꯔꯃꯤꯅ ꯁꯕ ꯗꯤꯕꯤꯖꯟ ꯑꯁꯤꯒꯤ ꯃꯅꯨꯡ ꯆꯟꯕ ꯈꯪꯂꯥꯞꯇ ꯆꯠꯊꯈꯤꯕ ꯑꯣꯄꯔꯦꯁꯟꯗ UKNAꯒꯤ ꯀꯦꯝꯞ ꯑꯃꯁꯨ ꯊꯨꯒꯥꯏꯈ꯭ꯔꯦ꯫ ꯌꯥꯝꯂꯕ ꯅꯣꯡꯃꯩ ꯑꯃꯁꯨꯡ ꯅꯣꯡꯃꯩ ꯃꯔꯨ ꯀꯌꯥ ꯐꯥꯒꯠꯈ꯭ꯔꯦ ꯍꯥꯏꯔꯤ꯫ ꯑꯥꯔꯃꯤꯒꯤ ꯄꯥꯎꯒꯤ ꯃꯇꯨꯡ ꯏꯟꯅꯗꯤ, ꯑꯣꯄꯔꯦꯁꯟ ꯑꯗꯨ ꯁ꯭ꯄꯦꯁꯤꯑꯦꯜ ꯀꯣꯔꯒꯤ ꯀꯥꯡꯕꯨꯁꯤꯡꯅ ꯆꯠꯊꯈꯤꯕꯅꯤ꯫ ꯑꯣꯄꯔꯦꯁꯟ ꯑꯗꯨꯗ AK-56ꯀꯤ ꯔꯥꯏꯐꯜꯁ ꯑꯃ, M4A1 ꯀꯥꯔꯕꯥꯏꯟ ꯑꯃ ꯌꯥꯎꯅ ꯅꯣꯡꯃꯩ ꯃꯔꯤ, ꯌꯥꯝꯂꯕ ꯃꯔꯨꯁꯤꯡ ꯑꯃꯁꯨꯡ ꯂꯥꯟꯕꯟꯒꯨꯝꯅ ꯄꯩꯁꯤꯟꯗꯨꯅ ꯊꯝꯂꯝꯕ ꯈꯨꯠꯁꯨ ꯈꯨꯠꯂꯥꯏ ꯀꯌꯥ ꯑꯃꯁꯨ ꯐꯥꯒꯠꯄ ꯉꯝꯈꯤ꯫ ꯂꯣꯏꯅꯅ UKNAꯒꯤ ꯀꯦꯝꯞ ꯑꯃꯁꯨ ꯊꯨꯒꯥꯏꯈꯤ꯫ ꯑꯥꯔꯃꯤꯅ UKNAꯒꯤ ꯃꯊꯛꯇ ꯆꯠꯊꯔꯛꯈꯤꯕ ꯊꯧꯑꯣꯡ ꯑꯁꯤ ꯂꯨꯞ ꯑꯁꯤꯒꯤ ꯀꯦꯗꯔꯁꯤꯡꯅ ꯍꯟꯗꯛꯇ ꯚꯤꯂꯦꯖ ꯆꯤꯐ ꯑꯃ ꯍꯥꯠꯄ ꯌꯥꯎꯅ ꯃꯤꯌꯥꯝꯗ ꯑꯀꯤ ꯇꯨꯖꯨꯡꯕ ꯄꯣꯛꯍꯟꯕꯒꯤ ꯊꯧꯑꯣꯡ ꯀꯌꯥ ꯆꯠꯊꯔꯛꯈꯤꯕ ꯑꯗꯨꯒꯤ ꯃꯥꯌꯣꯛꯇꯅꯤ ꯍꯥꯏꯔꯤ꯫ ꯆꯇꯤꯁꯒꯔꯗ ꯇ꯭ꯔꯦꯟ ꯑꯅꯤ ꯊꯦꯡꯒꯥꯏꯅꯕꯗ 11 ꯁꯤꯔꯦ꯫ ꯆꯇꯤꯁꯒꯔꯗ ꯇ꯭ꯔꯦꯟ ꯑꯅꯤ ꯊꯦꯡꯒꯥꯏꯅꯕꯒꯤ ꯊꯧꯗꯣꯛꯇ ꯃꯤꯑꯣꯏ 11 ꯁꯤꯈꯤꯕꯒ ꯂꯣꯏꯅꯅ ꯑꯇꯣꯞꯄ ꯃꯤꯑꯣꯏ ꯀꯌꯥꯃꯔꯨꯝ ꯑꯁꯣꯛ ꯑꯄꯟ ꯅꯪꯂꯦ꯫ ꯒ꯭ꯔꯦꯕꯥꯔꯣꯗꯒꯤ ꯕꯤꯂꯥꯁꯄꯨꯔ ꯇꯝꯅ ꯊꯧꯔꯛꯄ ꯄꯦꯁꯦꯟꯖꯔ ꯇ꯭ꯔꯦꯟ ꯑꯃꯅ ꯕꯤꯂꯥꯁꯄꯨꯔ ꯁ꯭ꯇꯦꯁꯟ ꯃꯅꯥꯛꯇ ꯈꯥꯝꯗꯨꯅ ꯂꯩꯕ ꯐ꯭ꯔꯥꯏꯠ ꯇ꯭ꯔꯦꯟ ꯑꯃꯗ ꯊꯦꯡꯖꯤꯟꯕꯗꯒꯤ ꯃꯤꯑꯣꯏ 11 ꯁꯤꯈꯤꯕꯅꯤ꯫ ꯑꯇꯣꯞꯄ ꯃꯤꯑꯣꯏ 20 ꯂꯣꯝ ꯍꯦꯟꯅ ꯑꯁꯣꯛ ꯑꯄꯟ ꯅꯪꯈꯤꯕꯅꯤ ꯍꯥꯏꯅ ꯁꯥꯎꯊ ꯏꯁ꯭ꯠ ꯁꯦꯟꯇ꯭ꯔꯦꯜ ꯔꯦꯜꯋꯦꯒꯤ ꯔꯤꯄꯣꯔꯠ ꯑꯃꯅ ꯐꯣꯡꯗꯣꯔꯛꯂꯤ꯫ IANSꯀꯤ ꯔꯤꯄꯣꯔꯠ ꯃꯇꯨꯡ ꯏꯟꯅ, ꯉꯔꯥꯡ ꯅꯨꯡꯊꯤꯜ ꯄꯨꯡ 4 ꯇꯥꯕꯗ ꯁꯥꯎꯊ ꯏꯁ꯭ꯠ ꯁꯦꯟꯇ꯭ꯔꯦꯜ ꯔꯦꯜꯋꯦ ꯖꯣꯟꯒꯤ ꯕꯥꯇꯣꯔꯥ ꯑꯃꯁꯨꯡ ꯕꯤꯂꯥꯁꯄꯨꯔ ꯁ꯭ꯇꯦꯁꯟꯒꯤ ꯃꯔꯛꯇ ꯊꯧꯗꯣꯛ ꯑꯁꯤ ꯊꯣꯛꯈꯤꯕꯅꯤ꯫ ꯊꯧꯗꯣꯛ ꯑꯁꯤꯒꯤ ꯃꯇꯥꯡꯗ ꯆꯇꯤꯁꯒꯔꯒꯤ ꯆꯤꯐ ꯃꯤꯅꯤꯁꯇꯔ ꯕꯤꯁꯨ ꯗꯤꯑꯣ ꯁꯥꯍꯅ ꯑꯋꯥꯕ ꯐꯣꯡꯗꯣꯛꯈꯤꯕꯒ ꯂꯣꯏꯅꯅ ꯂꯩꯈꯤꯗ꯭ꯔꯕꯁꯤꯡꯒꯤ ꯏꯃꯨꯡ ꯃꯅꯨꯡꯗ ꯂꯨꯄꯥ ꯂꯥꯈ 10 10 ꯀꯝꯄꯦꯟꯁꯦꯁꯟ ꯄꯤꯔꯒꯅꯤ ꯍꯥꯏꯅ ꯂꯥꯎꯊꯣꯛꯈ꯭ꯔꯦ꯫ ꯑꯁꯣꯛ ꯑꯄꯟ ꯅꯪꯂꯕꯁꯤꯡꯗꯅ ꯂꯨꯄꯥ 50,000 ꯄꯤꯔꯒꯅꯤ ꯍꯥꯏꯈꯤ꯫ ꯂꯩꯉꯥꯛꯅ ꯈꯨꯠꯁꯤꯟꯅꯈꯤꯕ ꯁꯦꯟꯐꯝꯁꯤꯡ IDPꯁꯤꯡꯅ ꯍꯟꯗꯣꯛꯈ꯭ꯔꯦ꯫ IDPꯒꯤ ꯔꯦꯁꯟꯒꯤ ꯁꯦꯟꯐꯝ ꯍꯥꯟꯅꯒꯨꯝ ꯄꯤꯌꯨ ꯅꯠꯇ꯭ꯔꯒ ꯅꯨꯃꯤꯠ 10ꯅꯤꯒꯤ ꯃꯅꯨꯡꯗ ꯌꯨꯝꯗ ꯍꯜꯍꯜꯂꯨ ꯍꯥꯏꯅ ꯐꯣꯡꯗꯣꯔꯛꯂꯤ꯫ ꯏꯟꯇꯔꯅꯦꯜꯂꯤ ꯗꯤꯁꯄ꯭ꯂꯦꯁ ꯄꯔꯁꯟꯒꯤꯗꯃꯛ ꯃꯅꯤꯄꯨꯔ ꯂꯩꯉꯥꯛꯅ ꯆꯠꯂꯤꯕ ꯅꯕꯦꯝꯕꯔ ꯊꯥ ꯑꯁꯤꯗꯒꯤ ꯍꯧꯅ ꯔꯦꯁꯟ ꯃꯅꯤꯄꯨꯔꯒꯤ ꯁꯦꯟꯐꯝ ꯅꯣꯡꯃꯗ ꯂꯨꯄꯥ 84 ꯑꯣꯟꯍꯟꯗꯨꯅ ꯗꯥꯏꯔꯦꯛ ꯕꯦꯅꯤꯐꯤꯠ ꯇ꯭ꯔꯥꯟꯁꯐꯔ, DBTꯒꯤ ꯈꯨꯠꯊꯥꯡꯗ ꯀꯥꯞꯁꯤꯜꯂꯛꯈꯤꯕ ꯁꯦꯟꯐꯝꯁꯤꯡ ꯑꯗꯨ IDPꯁꯤꯡꯅ ꯁꯑꯣꯝꯕꯨꯡ SDO ꯑꯣꯐꯤꯁꯇ ꯂꯥꯛꯇꯨꯅ ꯁꯦꯜ ꯑꯣꯏꯅ ꯑꯃꯨꯛ ꯍꯟꯗꯣꯛꯈ꯭ꯔꯦ꯫ ꯂꯥꯟꯖꯦꯟꯅꯔꯤꯕ ꯃꯤꯆꯝ ꯃꯤꯌꯥꯝ ꯑꯗꯨꯅ ꯍꯧꯅꯔꯨꯕ ꯂꯩꯇꯅ SDOꯒꯤ ꯑꯣꯐꯤꯁ ꯑꯗꯨꯗ ꯊꯣꯝꯖꯤꯜꯂꯛꯈꯤ꯫ ꯂꯣꯏꯅꯅ SDOꯒ ꯎꯅꯗꯨꯅ ꯋꯥꯔꯤ ꯁꯥꯟꯅꯅꯕ ꯍꯣꯠꯅꯈꯤ꯫ ꯑꯗꯨꯕꯨ SDO ꯃꯁꯥ ꯂꯩꯔꯝꯈꯤꯗꯦ꯫ ꯂꯣꯏꯅꯅ ꯉꯥꯏꯍꯥꯛ ꯂꯩꯔꯕ ꯃꯇꯨꯡꯗ ꯃꯔꯤ ꯂꯩꯅꯕ ꯑꯣꯐꯤꯁꯤꯌꯦꯜꯁꯤꯡ ꯂꯥꯛꯈꯤ꯫ IDPꯁꯤꯡꯅ ꯃꯈꯣꯏꯒꯤ ꯑꯦꯀꯥꯎꯟꯠꯇ ꯀꯥꯞꯂꯛꯈꯤꯕ ꯁꯦꯟꯐꯝ ꯑꯗꯨ ꯁꯦꯜ ꯑꯣꯏꯅ ꯑꯃꯨꯛ ꯍꯟꯗꯣꯛꯂꯝꯈꯤ ꯍꯥꯏꯔꯤ꯫ ꯈꯣꯡꯖꯪ ꯑꯗꯨꯒ ꯃꯔꯤ ꯂꯩꯅꯅ ꯑꯦꯄꯦꯛꯁ ꯀꯃꯤꯇꯤ ꯑꯣꯐ ꯚꯤꯛꯇꯤꯝ ꯚꯤꯂꯦꯖꯔꯁꯤꯡꯒꯤ ꯀꯟꯚꯦꯅꯔ ꯀꯣꯏꯖꯝ ꯁꯔꯠꯅ ꯄꯥꯎꯃꯤꯁꯤꯡꯗ ꯍꯥꯏꯈꯤ, ꯂꯩꯉꯥꯛꯅ ꯂꯨꯄꯥ 4 ꯈꯛ ꯄꯤꯔꯒ ꯆꯦꯡ ꯒ꯭ꯔꯥꯝ 400 ꯂꯩꯕ ꯌꯥꯒꯗꯕ ꯃꯐꯝ ꯍꯥꯏꯕꯤꯌꯨ꯫ ꯃꯁꯤ ꯅꯠꯇ꯭ꯔꯒ ꯍꯥꯟꯅꯒꯤ ꯃꯑꯣꯡꯒꯨꯝꯅ ꯃꯈꯣꯏꯗ ꯄꯤꯔꯝꯕ ꯁꯦꯟꯐꯝ ꯑꯗꯨ ꯀꯥꯏꯗꯅ ꯄꯤꯕꯤꯌꯨ꯫ ꯀꯔꯤꯒꯨꯝꯕ ꯄꯤꯕ ꯉꯝꯂꯣꯏ ꯍꯥꯏꯔꯒꯅ ꯅꯨꯃꯤꯠ 10ꯅꯤꯒꯤ ꯃꯅꯨꯡꯗ ꯃꯈꯣꯏꯒꯤ ꯃꯌꯨꯝ ꯃꯌꯨꯝꯁꯤꯡꯗ ꯂꯩꯉꯥꯛꯅ ꯍꯜꯍꯟꯕꯤꯌꯨ ꯍꯥꯏꯅ ꯐꯣꯡꯗꯣꯛꯈꯤ꯫ UKNAꯒꯤ ꯀꯦꯗꯔ ꯃꯔꯤ ꯍꯥꯠꯈꯤꯕꯒꯤ ꯃꯥꯌꯣꯛꯇ ꯀꯨꯀꯤ CSOꯁꯤꯡꯅ ꯀꯧꯈꯤꯕ ꯁꯠꯗꯥꯎꯟ ꯃꯈꯥ ꯇꯥꯅ ꯆꯠꯊꯔꯤ꯫ ꯆꯨꯔꯆꯥꯟꯗꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟꯒꯤ ꯃꯅꯨꯡ ꯆꯟꯅ ꯂꯩꯕ ꯈꯥꯟꯄꯤ ꯈꯨꯜꯗ ꯉꯔꯥꯡ ꯏꯟꯗꯤꯌꯟ ꯑꯥꯔꯃꯤꯒ ꯈꯨꯠ ꯊꯣꯛꯅꯕꯗ UKNAꯒꯤ ꯀꯦꯗꯔ ꯃꯔꯤ ꯍꯥꯠꯈꯤꯕꯒꯤ ꯃꯥꯌꯣꯛꯇ ꯀꯨꯀꯤ CSOꯁꯤꯡꯅ ꯆꯨꯔꯆꯥꯟꯗꯄꯨꯔꯗ ꯀꯧꯕ ꯁꯠꯗꯥꯎꯟ ꯃꯈꯥ ꯆꯠꯊꯔꯤ꯫ ꯑꯗꯨꯕꯨ ꯄꯥꯏꯇꯦꯁꯤꯡꯅ ꯈꯨꯟꯗꯥꯕ ꯃꯐꯝꯁꯤꯡꯗꯗꯤ ꯁꯠꯗꯥꯎꯟꯅ ꯃꯍꯧꯁꯥꯒꯤ ꯄꯨꯟꯁꯤꯗ ꯊꯣꯏꯗꯣꯛꯅ ꯑꯀꯥꯏꯕ ꯄꯤꯈꯤꯗꯦ ꯍꯥꯏꯔꯤ꯫ ꯕꯤꯁꯅꯨꯄꯨꯔ ꯗꯤꯁꯇ꯭ꯔꯤꯛꯇ ꯃꯤꯇꯩ ꯃꯔꯤ ꯍꯥꯠꯈꯤꯕꯒ ꯂꯣꯏꯅꯅ ꯍꯦꯡꯂꯦꯞꯇ ꯚꯤꯂꯦꯖ ꯆꯤꯐ ꯑꯃ ꯍꯥꯠꯈꯤꯕ ꯌꯥꯎꯅ UKNAꯅ ꯃꯤꯆꯝ ꯃꯤꯌꯥꯝꯗ ꯀꯥ ꯍꯦꯟꯕ ꯃꯑꯣꯡꯗ ꯆꯠꯊꯔꯛꯄꯗꯒꯤ ꯏꯟꯗꯤꯌꯟ ꯑꯥꯔꯃꯤꯅ ꯆꯨꯔꯆꯥꯟꯗꯄꯨꯔ ꯗꯤꯁꯇ꯭ꯔꯤꯛꯀꯤ ꯍꯦꯡꯂꯦꯞ ꯁꯕ ꯗꯤꯕꯤꯖꯟ ꯃꯅꯨꯡ ꯆꯟꯅ ꯂꯩꯕ ꯈꯥꯟꯄꯤꯗ ꯊꯤꯍꯨꯝꯕꯒꯤ ꯊꯕꯛ ꯆꯠꯊꯕꯗ UKNAꯒꯤ ꯀꯦꯗꯔ ꯃꯔꯤ ꯑꯗꯨ ꯍꯥꯠꯄ ꯉꯝꯈꯤꯕꯅꯤ꯫ ꯂꯣꯟꯅ ꯊꯤꯡꯈ꯭ꯔꯕ UKNAꯅ ꯍꯧꯖꯤꯛ ꯐꯥꯎꯕ ꯂꯩꯉꯥꯛꯀ ꯁꯁꯄꯦꯟꯁꯟ ꯑꯣꯐ ꯑꯣꯄꯔꯦꯁꯟꯁꯨ ꯑꯦꯒ꯭ꯔꯤꯃꯦꯟꯠ ꯈꯨꯗꯦꯛ ꯄꯤꯅꯕ ꯂꯩꯇ꯭ꯔꯤ꯫ ꯂꯨꯞ ꯑꯁꯤꯅ ꯃꯤꯆꯝ ꯃꯤꯌꯥꯝꯗꯒꯤ ꯅꯝꯗꯨꯅ ꯁꯦꯜ ꯈꯥꯏꯕꯒ ꯂꯣꯏꯅꯅ ꯏꯪ ꯇꯞꯄ ꯐꯤꯕꯝ ꯀꯥꯏꯍꯟꯅꯕ ꯍꯣꯠꯅꯔꯛꯄꯗꯒꯤ ꯏꯟꯗꯤꯌꯟ ꯑꯥꯔꯃꯤꯅ ꯂꯨꯞ ꯑꯁꯤꯒꯤ ꯃꯊꯛꯇ ꯑꯈꯟꯅꯅ ꯑꯣꯄꯔꯦꯁꯟ ꯆꯠꯊꯈꯤꯕꯅꯤ꯫ UKNAꯒꯤ ꯀꯦꯗꯔ ꯃꯔꯤ ꯍꯥꯠꯈꯤꯕꯒꯤ ꯊꯧꯑꯣꯡ ꯑꯗꯨꯕꯨ ꯌꯥꯅꯤꯡꯗꯕ ꯐꯣꯡꯗꯣꯛꯂꯗꯨꯅ ꯀꯨꯀꯤ ꯏꯟꯄꯤ, ꯃꯅꯤꯄꯨꯔ ꯀꯨꯀꯤ ꯏꯟꯄꯤ ꯆꯨꯔꯆꯥꯟꯗꯄꯨꯔ, ꯀꯨꯀꯤ ꯆꯤꯐ ꯑꯦꯁꯣꯁꯤꯌꯦꯁꯟ ꯆꯨꯔꯆꯥꯟꯗꯄꯨꯔ, Kuki Women's Organisation for Human Rights, ꯀꯨꯀꯤ ꯈꯪꯂꯥꯏ ꯂꯣꯡꯄꯤ ꯑꯃꯗꯤ ꯀꯨꯀꯤ ꯁ꯭ꯇꯨꯗꯦꯟꯠ ꯑꯣꯔꯒꯅꯥꯏꯖꯦꯁꯟ ꯆꯨꯔꯆꯥꯟꯗꯄꯨꯔ ꯌꯥꯎꯅ ꯀꯨꯀꯤꯁꯤꯡꯒꯤ ꯂꯨꯞ ꯀꯌꯥꯅ ꯇꯣꯇꯦꯜ ꯁꯠꯗꯥꯎꯟꯒꯤ ꯈꯣꯡꯖꯪ ꯆꯪꯁꯤꯜꯂꯛꯈꯤꯕꯅꯤ꯫ ꯑꯥꯔꯃꯤꯒꯤ ꯊꯧꯑꯣꯡ ꯑꯗꯨꯕꯨ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅꯁꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯆꯨꯔꯆꯥꯟꯗꯄꯨꯔꯕꯨ ꯒ꯭ꯔꯦꯇꯔ ꯃꯤꯖꯣꯔꯥꯝ ꯑꯣꯟꯊꯣꯛꯅꯕ ꯍꯣꯠꯅꯔꯛꯄꯅꯤ ꯍꯥꯏꯅ ꯑꯦꯁꯣꯁꯤꯌꯦꯁꯟꯅ ꯐꯣꯡꯗꯣꯛꯈ꯭ꯔꯦ꯫ ꯃꯤꯖꯣꯁꯤꯡꯒꯤ ꯁꯣꯁꯥꯏꯇꯤ ꯑꯃ ꯁꯦꯝꯅꯕ ꯍꯣꯠꯅꯔꯛꯂꯤꯕꯁꯤ ꯆꯨꯔꯆꯥꯟꯗꯄꯨꯔ ꯗꯤꯁꯇ꯭ꯔꯤꯛꯄꯨ ꯒ꯭ꯔꯦꯇꯔ ꯃꯤꯖꯣꯔꯥꯝ ꯑꯣꯟꯊꯣꯛꯅꯕ ꯍꯣꯠꯅꯔꯛꯄꯅꯤ ꯍꯥꯏꯅ ꯆꯨꯔꯆꯥꯟꯗꯄꯨꯔ ꯃꯩꯇꯩ ꯂꯩꯀꯥꯏ ꯄ꯭ꯔꯇꯥꯗꯥꯔ ꯑꯦꯁꯣꯁꯤꯌꯦꯁꯟ ꯑꯃꯁꯨꯡ ꯈꯨꯃꯨꯖꯥꯝꯕ ꯃꯩꯇꯩ ꯂꯩꯀꯥꯏ ꯄ꯭ꯔꯇꯥꯗꯥꯔ ꯑꯦꯁꯣꯁꯤꯌꯦꯁꯟꯅ ꯃꯔꯥꯜ ꯁꯤꯔꯛꯈ꯭ꯔꯦ꯫ ꯃꯅꯤꯄꯨꯔ ꯄ꯭ꯔꯦꯁ ꯀ꯭ꯂꯕꯇ ꯉꯔꯥꯡ ꯄꯥꯎꯃꯤꯁꯤꯡꯒ ꯎꯅꯕꯗ ꯆꯨꯔꯆꯥꯟꯗꯄꯨꯔ ꯃꯩꯇꯩ ꯂꯩꯀꯥꯏ ꯄ꯭ꯔꯇꯥꯗꯥꯔ ꯑꯦꯁꯣꯁꯤꯌꯦꯁꯟꯒꯤ ꯄ꯭ꯔꯁꯤꯗꯦꯟꯠ ꯁꯥꯏꯔꯦꯝ ꯏꯕꯨꯡꯉꯣꯅ ꯍꯥꯏ, ꯍꯧꯈꯤꯕ ꯑꯣꯛꯇꯣꯕꯔ 24ꯗ ꯗꯤꯄ꯭ꯌꯨꯇꯤ ꯔꯦꯖꯤꯁꯇ꯭ꯔꯥꯔ ꯑꯣꯐ ꯁꯣꯁꯥꯏꯇꯤ ꯆꯨꯔꯆꯥꯟꯗꯄꯨꯔꯅ ꯃꯤꯖꯣ ꯏꯟꯇꯤꯒ꯭ꯔꯦꯁꯟ ꯀꯥꯎꯟꯁꯤꯜ ꯁꯦꯝꯂꯒ ꯃꯔꯤ ꯂꯩꯅꯅ ꯅꯨꯃꯤꯠ 15ꯅꯤꯒꯤ ꯃꯇꯝ ꯄꯤꯗꯨꯅ ꯑꯣꯕꯖꯦꯛꯁꯟ ꯇꯧꯅꯕ ꯍꯥꯏꯔꯛꯄ ꯑꯗꯨ ꯌꯥꯕ ꯉꯝꯂꯣꯏ꯫ ꯃꯅꯤꯄꯨꯔ ꯁꯣꯁꯥꯏꯇꯤ ꯔꯦꯖꯤꯁꯇ꯭ꯔꯦꯁꯟ ꯑꯦꯛ 1989ꯒꯤ ꯃꯈꯥꯗ RL Haokip ꯀꯧꯕ ꯃꯤꯑꯣꯏ ꯑꯁꯤꯒ ꯂꯣꯏꯅꯅ ꯑꯇꯩ ꯑꯇꯣꯞꯄ ꯃꯤꯑꯣꯏꯁꯤꯡꯅ ꯃꯤꯖꯣ ꯏꯟꯇꯤꯒ꯭ꯔꯦꯁꯟ ꯀꯥꯎꯟꯁꯤꯜ ꯁꯦꯝꯕꯗ ꯆꯨꯔꯆꯥꯟꯄꯨꯔꯗ ꯂꯩꯕ ꯔꯦꯖꯤꯁꯇ꯭ꯔꯥꯔ ꯑꯣꯐ ꯁꯣꯁꯥꯏꯇꯤꯗ ꯑꯌꯥꯕ ꯄꯤꯅꯕ ꯆꯦ ꯊꯥꯔꯛꯈꯤꯕꯅꯤ꯫ ꯍꯤꯔꯝ ꯑꯁꯤꯒ ꯃꯔꯤ ꯂꯩꯅꯅ ꯗꯤꯄ꯭ꯌꯨꯇꯤ ꯔꯦꯖꯤꯁꯇ꯭ꯔꯥꯔ ꯑꯣꯐ ꯁꯣꯁꯥꯏꯇꯤꯒ ꯍꯤꯔꯝ ꯑꯁꯤꯗ ꯀꯅꯥꯒꯨꯝꯕꯁꯤꯡꯅ ꯅꯨꯃꯤꯠ 15ꯅꯤꯒꯤ ꯃꯅꯨꯡꯗ ꯌꯦꯠꯅꯤꯡꯕ ꯂꯩꯔꯕꯗꯤ ꯌꯦꯠꯄ ꯌꯥꯒꯅꯤ ꯍꯥꯏꯗꯨꯅ ꯅꯣꯇꯤꯐꯤꯀꯦꯁꯟ ꯊꯣꯛꯂꯛꯄꯅꯤ꯫ RL Haokip ꯍꯥꯏꯔꯤꯕ ꯃꯤꯑꯣꯏ ꯑꯁꯤꯒ ꯆꯠꯃꯤꯟꯅꯔꯤꯕ ꯃꯤꯑꯣꯏꯁꯤꯡꯅ ꯄꯥꯝꯂꯤꯕꯁꯤ ꯃꯤꯖꯣꯁꯤꯡꯒꯤ ꯃꯪꯂꯥꯟ ꯑꯃ ꯑꯣꯏꯔꯤꯕ ꯂꯝꯗꯝ ꯑꯁꯤꯕꯨ ꯃꯍꯥꯝ ꯇꯥꯅ ꯊꯨꯒꯥꯏꯕꯒ ꯂꯣꯏꯅꯅ ꯒ꯭ꯔꯦꯇꯔ ꯃꯤꯖꯣꯔꯥꯝ ꯑꯃ ꯁꯦꯝꯅꯕ ꯑꯆꯧꯕ ꯃꯪꯂꯥꯟ ꯑꯃꯅꯤ꯫ ꯆꯠꯊꯔꯛꯂꯤꯕ ꯊꯧꯑꯣꯡ ꯑꯁꯤꯅ ꯃꯔꯝ ꯑꯣꯏꯗꯨꯅ ꯂꯝꯗꯝ ꯑꯁꯤꯕꯨ ꯃꯆꯦꯠ ꯀꯌꯥ ꯊꯣꯛꯅ ꯊꯨꯒꯥꯏꯕꯇ ꯅꯠꯇꯅ ꯂꯝꯗꯝ ꯑꯁꯤꯒꯤ ꯌꯦꯜꯍꯧꯃꯤꯁꯤꯡ ꯇꯞꯅ ꯇꯞꯅ ꯃꯨꯠꯈꯤꯕ ꯌꯥꯕꯒꯤ ꯑꯀꯤꯕ ꯂꯩ꯫ ꯑꯁꯤꯒꯨꯝꯕ ꯊꯧꯑꯣꯡ ꯑꯁꯤ ꯌꯥꯕ ꯉꯝꯂꯣꯏ꯫ ꯃꯤꯇꯣꯞꯁꯤꯡꯅ ꯃꯅꯤꯄꯨꯔꯗ ꯆꯪꯂꯛꯂꯒ ꯃꯈꯣꯏꯒꯤ ꯑꯄꯥꯝꯕꯗ ꯁꯣꯁꯥꯏꯇꯤ ꯅꯠꯇ꯭ꯔꯒ ꯀꯥꯎꯟꯁꯤꯜꯅꯆꯤꯡꯕ ꯁꯦꯝꯂꯛꯄꯗ ꯆꯨꯔꯆꯥꯟꯄꯨꯔꯗ ꯂꯩꯔꯤꯕ ꯔꯦꯖꯤꯁꯇ꯭ꯔꯥꯔ ꯑꯣꯐ ꯁꯣꯁꯥꯏꯇꯤꯅ ꯈꯪꯅ ꯈꯪꯅ ꯅꯥꯀꯣꯏꯅꯅ ꯑꯌꯥꯕ ꯄꯤꯔꯕ꯭ꯔꯥ ꯍꯥꯏꯕꯒꯤ ꯑꯆꯧꯕ ꯋꯥꯍꯪ ꯑꯃꯁꯨ ꯑꯣꯏꯔꯛꯂꯤ꯫ PR ꯂꯩꯉꯥꯛ ꯑꯁꯤꯒꯤ ꯃꯅꯤꯄꯨꯔꯤ ꯒꯚꯔꯟꯃꯦꯟꯠꯅꯁꯨ ꯍꯤꯔꯝ ꯑꯁꯤꯗ ꯑꯊꯨꯕꯗ ꯃꯤꯠꯌꯦꯡ ꯆꯪꯗꯨꯅ ꯑꯊꯤꯡꯕ ꯄꯤꯕꯤꯌꯨ꯫ ꯂꯝꯗꯝꯁꯤꯗ ꯆꯪꯁꯤꯜꯂꯛꯂꯤꯕ ꯏꯂꯤꯒꯦꯜ ꯏꯃꯤꯒ꯭ꯔꯦꯟꯠꯁꯤꯡ ꯑꯁꯤ ꯃꯔꯝꯗ ꯍꯜꯍꯟꯈꯣ ꯑꯃꯗꯤ ꯑꯊꯨꯕꯗ NRC ꯂꯝꯗꯝ ꯑꯁꯤꯗ ꯆꯠꯅꯍꯜꯂꯨ꯫ ꯑꯦꯁꯣꯁꯤꯌꯦꯁꯟ ꯑꯅꯤ ꯑꯁꯤꯅ ꯊꯝꯂꯤꯕ ꯋꯥꯐꯝ ꯑꯁꯤꯗ ꯃꯔꯤ ꯂꯩꯅꯕꯁꯤꯡ ꯑꯃꯗꯤ ꯒꯚꯔꯅꯔꯅ ꯀꯔꯤꯒꯨꯝꯕ ꯃꯤꯠꯌꯦꯡ ꯆꯪꯗ꯭ꯔꯕꯗꯤ ꯃꯁꯤꯗ ꯊꯣꯛꯂꯛꯄ ꯑꯐ ꯐꯠꯇꯒꯤ ꯇꯦꯛꯆꯥꯛ ꯄꯨꯝꯕ ꯂꯩꯉꯥꯛ ꯑꯁꯤꯅ ꯄꯨꯖꯒꯗꯕꯅꯤ ꯍꯥꯏꯅ ꯐꯣꯡꯗꯣꯛꯈꯤ꯫ ꯅꯥꯒꯥꯎꯟ ꯄꯨꯂꯤꯁꯅ ꯑꯥꯏꯟꯅ ꯌꯥꯗꯕ ꯃꯑꯣꯡꯗ ꯃꯤꯑꯣꯏꯕꯒꯤ ꯍꯛꯆꯥꯡ ꯀꯌꯥꯠ ꯂꯂꯣꯜꯂꯝꯕ ꯃꯤꯑꯣꯏ ꯑꯍꯨꯝ ꯐꯥꯒꯠꯈ꯭ꯔꯦ꯫ ꯑꯁꯥꯝꯒꯤ ꯅꯥꯒꯥꯎꯟ ꯗꯤꯁꯇ꯭ꯔꯤꯛ ꯄꯨꯂꯤꯁꯅ ꯏꯂꯤꯒꯦꯜ ꯑꯣꯔꯒꯥꯟ ꯇ꯭ꯔꯦꯗ ꯇꯧꯔꯝꯕ ꯒꯦꯡ ꯈꯨꯠꯄꯨ ꯑꯃꯗ ꯌꯥꯎꯕ ꯃꯤꯑꯣꯏ ꯑꯍꯨꯝ ꯐꯥꯒꯠꯄ ꯉꯝꯈ꯭ꯔꯦ꯫ ꯊꯧꯗꯣꯛ ꯑꯁꯤꯒ ꯃꯔꯤ ꯂꯩꯅꯅ ꯅꯥꯒꯥꯎꯟ ꯗꯤꯁꯇ꯭ꯔꯤꯛ ꯄꯨꯂꯤꯁꯀꯤ ꯁꯦꯅꯤꯌꯔ ꯁꯨꯄꯔꯤꯟꯇꯦꯟꯗꯦꯟꯠ ꯑꯣꯐ ꯄꯨꯂꯤꯁ ꯁ꯭ꯋꯥꯞꯅꯥꯂꯤ ꯗꯥꯁꯅ ꯐꯣꯡꯗꯣꯛꯈꯤꯕꯒꯤ ꯃꯇꯨꯡ ꯏꯟꯅ, ꯄꯨꯂꯤꯁꯅ ꯑꯥꯏꯟꯅ ꯌꯥꯗꯕ ꯃꯑꯣꯡꯗ ꯑꯣꯔꯒꯥꯟ ꯇ꯭ꯔꯦꯗ ꯇꯧꯔꯤꯕ ꯒ꯭ꯔꯨꯞ ꯑꯁꯤ ꯑꯦꯛꯁꯟ ꯂꯧꯈꯠꯇ꯭ꯔꯤꯉꯩ ꯃꯃꯥꯡꯗꯒꯤ ꯁꯦꯟꯅꯕ ꯀꯨꯏꯔꯕꯅꯤ ꯑꯃꯗꯤ ꯒꯦꯡ ꯑꯁꯤ ꯆꯍꯤ ꯈꯔꯒꯤ ꯃꯃꯥꯡꯗꯒꯤ ꯏꯂꯤꯒꯦꯜ ꯑꯣꯏꯅ ꯆꯠꯊꯗꯨꯅ ꯂꯥꯛꯈꯤꯕꯅꯤ꯫ ꯄꯨꯂꯤꯁꯅ ꯐꯥꯒꯠꯂꯕ ꯃꯤꯑꯣꯏ ꯑꯍꯨꯝ ꯑꯗꯨꯗꯤ ꯙꯔꯥꯅꯤ ꯗꯥꯁ ꯑꯦꯂꯥꯏꯁ ꯕꯣꯒꯨꯃꯂꯥ, ꯃꯍꯦꯟꯗ꯭ꯔ ꯗꯥꯁ ꯑꯃꯗꯤ ꯄꯤꯄꯥ ꯗꯥꯁꯅꯤ꯫ ꯃꯈꯣꯏ ꯑꯍꯨꯝꯃꯛ ꯏꯂꯤꯒꯦꯜ ꯑꯣꯏꯅ ꯀꯤꯗꯅꯤ ꯑꯃꯗꯤ ꯑꯇꯩ ꯑꯣꯔꯒꯥꯟꯁꯤꯡ ꯌꯣꯟꯕꯒꯤ ꯊꯕꯛ ꯆꯠꯊꯕꯗ ꯍꯛꯊꯦꯡꯅꯅ ꯆꯦꯟꯅꯕꯁꯤꯡꯅꯤ꯫ ꯄꯨꯂꯤꯁꯅ ꯆꯠꯊꯈꯤꯕ ꯏꯟꯚꯦꯁꯇꯤꯒꯦꯁꯟꯒꯤ ꯃꯇꯨꯡ ꯏꯟꯅ, ꯇ꯭ꯔꯦꯗ ꯑꯁꯤꯗ ꯑꯇꯣꯞꯄ ꯃꯤꯑꯣꯏ ꯑꯅꯤ ꯑꯃꯁꯨ ꯌꯥꯎꯔꯤ꯫ ꯃꯤꯑꯣꯏ ꯑꯅꯤ ꯑꯗꯨꯗꯤ ꯕꯥꯏꯍꯥꯇꯥ ꯆꯥꯂꯤꯌꯥꯂꯤꯠꯀꯤ ꯍꯖꯥꯔꯤꯀꯥ ꯑꯃꯗꯤ ꯒꯨꯋꯥꯍꯥꯇꯤꯗꯒꯤ ꯗꯥꯂꯧꯄꯨ ꯀꯧꯏ꯫ ꯏꯂꯤꯒꯦꯜ ꯀꯤꯗꯅꯤ ꯇ꯭ꯔꯦꯗ ꯑꯁꯤ ꯅꯥꯒꯥꯎꯟꯒ ꯊꯪꯅꯕ ꯈꯨꯜꯁꯤꯡꯗ ꯆꯠꯊꯈꯤꯕꯅꯤ꯫ ꯃꯅꯥꯛ ꯅꯛꯄ ꯃꯤꯑꯣꯏꯁꯤꯡꯅ ꯇꯝꯕ ꯄꯥꯎꯗꯝꯗ, ꯏꯃꯨꯡ ꯑꯃꯗ ꯃꯤꯑꯣꯏ ꯃꯔꯤ ꯂꯩꯕꯗ ꯃꯤꯑꯣꯏ ꯑꯍꯨꯝꯗꯤ ꯃꯁꯥꯒꯤ ꯀꯤꯗꯅꯤ ꯌꯣꯟꯊꯣꯛꯏ ꯍꯥꯏꯔꯤ꯫ ꯄꯨꯂꯤꯁꯅ ꯒꯦꯡ ꯑꯁꯤ ꯑꯇꯣꯞꯄ ꯁ꯭ꯇꯦꯠꯁꯤꯡꯗꯁꯨ ꯏꯂꯤꯒꯦꯜ ꯑꯣꯏꯅ ꯇ꯭ꯔꯦꯗ ꯑꯁꯤ ꯆꯠꯊꯔꯤꯕ꯭ꯔꯥ ꯍꯥꯏꯅ ꯃꯈꯥ ꯇꯥꯅ ꯊꯤꯒꯠꯂꯤ ꯍꯥꯏꯔꯤ꯫ ꯅꯦꯄꯥꯜꯗ ꯆꯤꯡꯀꯥꯔꯣꯏ ꯇꯔꯦꯠ ꯁꯤꯔꯦ꯫ ꯑꯋꯥꯡ ꯊꯪꯕ ꯅꯦꯄꯥꯜꯗ ꯍꯤꯃꯥꯂꯌꯥꯒꯤ ꯆꯤꯡ ꯀꯥꯕ ꯃꯤꯑꯣꯏ ꯇꯔꯦꯠ ꯎꯟ ꯅꯤꯡꯈꯥꯏꯔꯛꯄꯗꯒꯤ ꯂꯩꯈꯤꯗ꯭ꯔꯦ꯫ ꯂꯣꯀꯦꯜꯒꯤ ꯃꯇꯝꯗ ꯑꯌꯨꯛ ꯄꯨꯡ 9 ꯇꯥꯕꯗ ꯎꯟ ꯅꯤꯡꯈꯥꯏꯔꯛꯄꯅ ꯃꯔꯝ ꯑꯣꯏꯔꯒ ꯗꯣꯂꯈꯥ ꯗꯤꯁꯇ꯭ꯔꯤꯛꯀꯤ ꯌꯥꯂꯣꯡ ꯔꯤ ꯃꯥꯎꯟꯇꯦꯟꯗ ꯂꯩꯕ ꯕꯦꯁ ꯀꯦꯝꯞꯇ ꯃꯤꯑꯣꯏ ꯇꯔꯦꯠ ꯑꯗꯨ ꯂꯩꯈꯤꯗꯕꯅꯤ ꯍꯥꯏꯅ BBCꯒꯤ ꯔꯤꯄꯣꯔꯠ ꯑꯃꯅ ꯐꯣꯡꯗꯣꯔꯛꯂꯤ꯫ ꯔꯦꯁꯀ꯭ꯌꯨ ꯋꯥꯔꯀꯔꯁꯤꯡꯅ ꯍꯧꯖꯤꯛ ꯐꯥꯎꯕꯗ ꯑꯁꯤꯕ ꯍꯛꯆꯥꯡ ꯑꯅꯤ ꯐꯪꯕ ꯉꯝꯂꯦ꯫ ꯑꯇꯣꯞꯄ ꯃꯤꯑꯣꯏ ꯃꯉꯥ ꯑꯗꯨ ꯐꯨꯠ 15 ꯂꯨꯅ ꯎꯟꯅ ꯐꯨꯝꯖꯤꯜꯂꯝꯕ ꯌꯥꯕꯒꯤ ꯑꯣꯏꯊꯣꯛꯄ ꯂꯩꯕꯅ ꯃꯈꯥ ꯇꯥꯅ ꯊꯤꯍꯨꯝꯕꯒꯤ ꯊꯕꯛ ꯆꯠꯊꯔꯤ꯫ ꯎꯟ ꯅꯤꯡꯈꯥꯏꯔꯛꯄꯒꯤ ꯊꯧꯗꯣꯛꯇ ꯑꯁꯣꯛ ꯑꯄꯟ ꯅꯪꯂꯕ ꯆꯤꯡꯀꯥꯔꯣꯏ ꯅꯤꯄꯥꯟ ꯃꯇꯝ ꯆꯥꯅ ꯔꯦꯁꯀ꯭ꯌꯨ ꯇꯧꯈꯤꯕꯒ ꯂꯣꯏꯅꯅ ꯀꯦꯄꯤꯇꯦꯜ ꯁꯤꯇꯤ ꯀꯊꯃꯟꯗꯨꯗ ꯄꯨꯔꯛꯇꯨꯅ ꯂꯥꯌꯦꯡ ꯆꯠꯊꯔꯤ꯫ ꯕꯤꯁꯅꯨꯄꯨꯔ DCꯅ ꯆꯦꯌꯔ ꯂꯧꯗꯨꯅ ꯂꯧꯃꯤꯁꯤꯡ ꯑꯁꯣꯏ ꯑꯉꯥꯝ ꯊꯣꯛꯇꯅ ꯂꯧ ꯂꯣꯛꯄ ꯉꯝꯅꯕ ꯈꯟꯅꯈ꯭ꯔꯦ꯫ ꯕꯤꯁꯅꯨꯄꯨꯔ ꯗꯤꯁꯇ꯭ꯔꯤꯛꯀꯤ ꯆꯤꯡꯈꯣꯡ ꯆꯤꯡꯌꯥꯗ ꯂꯩꯕ ꯂꯧꯐꯝꯁꯤꯡ ꯑꯁꯣꯏ ꯑꯉꯥꯝ ꯊꯣꯛꯍꯟꯗꯅ ꯑꯃꯗꯤ ꯑꯀꯤꯕ ꯂꯩꯍꯟꯗꯅ ꯂꯧꯃꯤꯁꯤꯡꯅ ꯂꯧ ꯈꯥꯎꯕ ꯑꯃꯗꯤ ꯂꯣꯛꯄ ꯉꯝꯅꯕꯒꯤ ꯃꯇꯥꯡꯗ ꯉꯔꯥꯡ ꯗꯤꯁꯇ꯭ꯔꯤꯛ ꯑꯁꯤꯒꯤ ꯗꯤꯄ꯭ꯌꯨꯇꯤ ꯀꯃꯤꯁꯅꯔ ꯄꯨꯖꯥ ꯏꯂꯥꯡꯕꯝꯅ ꯆꯦꯌꯔ ꯂꯧꯗꯨꯅ ꯁ꯭ꯇꯦꯠ ꯐꯣꯔꯁ, CSOꯁꯤꯡ ꯑꯃꯗꯤ DLOꯁꯤꯡ ꯁꯔꯨꯛ ꯌꯥꯗꯨꯅ ꯈꯟꯅꯈ꯭ꯔꯦ꯫ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯑꯃꯗꯤ ꯂꯧ ꯈꯥꯎꯕ ꯃꯇꯝ ꯅꯛꯁꯤꯜꯂꯛꯄ ꯑꯃꯗꯤ ꯑꯇꯩ ꯏꯁꯨꯁꯤꯡꯒꯤ ꯃꯇꯥꯡꯗ ꯃꯤꯅꯤ ꯁꯦꯀ꯭ꯔꯦꯇꯔꯤꯌꯦꯠꯀꯤ ꯀꯝꯄ꯭ꯂꯦꯛꯁꯇ ꯄꯥꯡꯊꯣꯛꯈꯤꯕ ꯔꯤꯚ꯭ꯌꯨ ꯃꯤꯐꯝ ꯑꯗꯨꯗ ꯗꯤꯁꯇ꯭ꯔꯤꯛ ꯑꯁꯤꯒꯤ ꯆꯤꯡꯈꯣꯡ ꯆꯤꯡꯌꯥꯗ ꯂꯩꯔꯤꯕ ꯂꯧꯐꯝꯁꯤꯡꯗ ꯂꯧꯃꯤꯁꯤꯡ ꯆꯪꯗꯨꯅ ꯂꯧ ꯈꯥꯎꯕꯒꯤ ꯊꯕꯛꯁꯤꯡ ꯆꯠꯊꯕꯗ ꯁꯦꯀ꯭ꯌꯨꯔꯤꯇꯤꯅ ꯆꯦꯛꯁꯤꯟꯅ ꯉꯥꯛ ꯁꯦꯟꯕ ꯑꯃꯗꯤ ꯐꯧ ꯄꯨꯈꯠꯂꯛꯄꯗ ꯒꯥꯔꯤꯁꯤꯡꯗꯒꯤ ꯂꯩꯈꯣꯝꯅꯆꯤꯡꯕ ꯂꯝꯕꯤ ꯁꯣꯔꯣꯛꯇ ꯇꯥꯍꯟꯗꯅꯕꯒꯤ ꯃꯇꯥꯡꯗ ꯀꯨꯞꯅ ꯈꯟꯅꯈꯤ ꯍꯥꯏꯔꯤ꯫ ꯄꯣꯠ ꯆꯩ ꯄꯨꯁꯤꯟꯕꯗ ꯊꯤꯡꯂꯝꯕ ꯍꯟꯗꯣꯛꯈ꯭ꯔꯦ꯫ ꯆꯍꯤꯁꯤꯒꯤ ꯑꯣꯛꯇꯣꯕꯔ 29 ꯑꯃꯗꯤ 30ꯗ GPRNꯒꯤ ꯑꯣꯇꯣ ꯈꯦꯂꯣꯟꯁꯔ ꯊꯨꯏꯉꯥꯂꯦꯟ ꯃꯨꯏꯕꯥꯒꯤ ꯈꯣꯡꯆꯠꯇ ꯎꯁꯤꯠ ꯊꯑꯣꯏꯗꯕꯒꯤ ꯃꯑꯣꯡꯗ ꯗꯥꯏꯂꯤ ꯚꯤꯂꯦꯖꯇ ꯂꯨꯆꯤꯡꯕ ꯑꯁꯤꯒꯤ ꯄꯣꯁꯇꯔ ꯁꯦꯒꯥꯏꯕ ꯌꯥꯎꯅ ꯃꯈꯣꯜ ꯍꯧꯕ ꯕꯣꯝꯕꯨꯂꯥ ꯊꯥꯕꯒꯤ ꯊꯧꯑꯣꯡ ꯆꯠꯊꯈꯤꯕꯒꯤ ꯃꯥꯌꯣꯛꯇ ꯅꯥꯒꯥ ꯄꯤꯄꯜ ꯑꯣꯔꯒꯅꯥꯏꯖꯦꯁꯟꯅ ꯀꯨꯀꯤ ꯇꯥꯕ ꯃꯐꯝꯁꯤꯡꯗ ꯄꯨꯁꯤꯟꯒꯗꯕ ꯃꯔꯨꯑꯣꯏꯕ ꯄꯣꯠꯂꯝꯁꯤꯡ ꯅꯕꯦꯝꯕꯔ 5ꯒꯤ ꯑꯍꯤꯡ ꯅꯣꯡꯌꯥꯏꯗꯒꯤ ꯊꯤꯡꯖꯤꯜꯂꯒꯅꯤ ꯍꯥꯏꯔꯝꯕ ꯑꯗꯨ ꯅꯨꯃꯤꯠ 10ꯅꯤꯒꯤ ꯑꯣꯏꯅ ꯍꯟꯗꯣꯛꯂꯦ ꯍꯥꯏꯔꯤ꯫ NPOꯒꯤ ꯃꯦꯗꯤꯌꯥ ꯁꯦꯜꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯗꯥꯏꯂꯤ ꯚꯤꯂꯦꯖꯀꯤ ꯊꯧꯗꯣꯛ ꯑꯗꯨꯗ ꯆꯦꯟꯅꯕ ꯈꯨꯗꯤꯡꯃꯛ ꯅꯨꯃꯤꯠ 10ꯅꯤꯒꯤ ꯃꯅꯨꯡꯗ ꯁꯤꯟꯅꯒꯅꯤ ꯍꯥꯏꯅ ꯀꯨꯀꯤ ꯏꯟꯄꯤ ꯁꯗꯔ ꯍꯤꯜꯁꯅ ꯊꯥꯖꯕ ꯄꯤꯔꯛꯄꯗꯒꯤ ꯈꯣꯡꯖꯪ ꯑꯁꯤ ꯍꯟꯗꯣꯛꯄꯅꯤ ꯍꯥꯏꯔꯤ꯫